ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯆꯥꯟ ꯃꯤꯔꯥꯏ ꯅꯥꯏꯕꯤ ꯃꯅꯦꯝ꯫ ꯋꯥꯔꯤ ꯑꯁꯤꯕꯨ ꯊꯥꯕꯤꯔꯛꯄꯤꯅ ꯕꯦꯃꯥ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯈꯨꯟ ꯑꯃꯗ ꯂꯩꯃꯇꯣꯟ ꯀꯧꯕꯤ ꯂꯨꯈ꯭ꯔꯥꯕꯤ ꯑꯃ ꯂꯩꯔꯝꯃꯤ꯫ ꯂꯩꯃꯇꯣꯟꯒꯤ ꯃꯆꯥꯅꯨꯄꯤ ꯑꯃꯒ ꯅꯨꯄꯥ ꯑꯃꯒ ꯄꯣꯛꯂꯝꯃꯤ꯫ ꯃꯆꯥꯅꯨꯄꯤ ꯑꯗꯨꯒꯤ ꯃꯤꯡꯅ ꯁꯤꯟꯊꯣꯏꯕꯤ ꯍꯥꯏꯅ ꯀꯧꯔꯝꯃꯤ, ꯑꯗꯨꯒ ꯃꯆꯥꯅꯨꯄꯥ ꯑꯗꯨꯒꯤ ꯃꯃꯤꯡꯅ ꯉꯝꯕ ꯀꯧꯔꯝꯃꯤ꯫ ꯂꯩꯃꯇꯣꯟ ꯃꯥꯅ ꯑꯐꯪ ꯑꯐꯪꯕ ꯊꯕꯛ ꯁꯨꯗꯨꯅ ꯃꯆꯥ ꯑꯅꯤꯕꯨ ꯆꯥꯎꯅꯕ ꯌꯣꯛꯂꯝꯃꯤ꯫ ꯂꯩꯃꯇꯣꯟ ꯅꯍꯥ ꯑꯣꯏꯅ ꯂꯨꯈ꯭ꯔꯥꯁꯤꯡꯗ ꯆꯠꯂꯨꯕꯅ ꯃꯤꯒꯤ ꯃꯤꯅꯣꯛ ꯃꯩꯁꯥ ꯃꯌꯥꯝ ꯑꯃ ꯆꯪꯂꯝꯃꯤ꯫ ꯃꯥꯕꯨ ꯅꯨꯡꯁꯤꯕꯤꯕ ꯃꯤꯁꯨ ꯂꯩꯀꯥꯏ ꯃꯤꯁꯤꯡꯅꯗꯤ ꯂꯩꯃꯇꯣꯟꯒꯤ ꯃꯇꯧꯁꯤ ꯅꯨꯡꯉꯥꯏꯇꯦ ꯍꯥꯏꯗꯨꯅ ꯍꯥꯏꯔꯝꯃꯤ꯫ ꯂꯩꯃꯇꯣꯟ ꯃꯥꯒꯤ ꯃꯅꯦꯝꯒꯤ ꯃꯃꯤꯡꯅ ꯁꯈꯤ ꯀꯧꯔꯝꯃꯤ꯫ ꯁꯈꯤꯅ ꯂꯩꯃꯇꯣꯟꯕꯨ ꯊꯤꯅ ꯊꯤꯅ ꯇꯧꯔꯝꯃꯤ꯫ ꯁꯈꯤ ꯃꯆꯥꯅꯨꯄꯥ ꯑꯅꯤ ꯄꯣꯛꯂꯝꯃꯤ꯫ ꯂꯩꯃꯇꯣꯟꯒꯤ ꯃꯄꯨꯔꯣꯏꯕ ꯑꯁꯤꯅ ꯑꯍꯟꯅꯤ꯫ ꯁꯈꯤꯒꯤ ꯃꯆꯥꯅꯨꯄꯥ ꯑꯍꯜꯒꯤ ꯃꯤꯡꯅ ꯏꯕꯣꯍꯜ ꯍꯥꯏꯅ ꯀꯧꯔꯝꯃꯤ, ꯑꯗꯨꯒ ꯃꯆꯥꯅꯨꯄꯥ ꯑꯇꯣꯝꯕ ꯑꯗꯨꯒꯤ ꯃꯤꯡꯅ ꯏꯕꯣꯇꯣꯟ ꯀꯧꯔꯝꯃꯤ꯫ ꯏꯕꯣꯇꯣꯟꯒꯤ ꯂꯣꯏꯅꯕꯤꯒꯤ ꯃꯃꯤꯡꯅ ꯃꯇꯧ ꯂꯩꯕꯤ ꯍꯥꯏꯅ ꯀꯧꯔꯝꯃꯤ꯫ ꯃꯈꯣꯏ ꯑꯅꯤꯒꯤ ꯃꯆꯥꯅꯨꯄꯥ ꯑꯃ ꯄꯣꯛꯂꯝꯃꯤ, ꯃꯤꯡꯅ ꯆꯤꯡꯂꯦꯝꯕ ꯀꯧꯔꯝꯃꯤ꯫ ꯏꯕꯣꯇꯣꯟꯒꯤ ꯅꯨꯄꯤ ꯃꯇꯧ ꯂꯩꯕꯤꯁꯤ ꯃꯕꯨꯛ ꯌꯥꯝꯅ ꯐꯠꯂꯝꯗꯦ, ꯃꯅꯦꯝ ꯁꯈꯤꯒ ꯃꯥꯟꯅꯗꯨꯅ ꯂꯩꯃꯇꯣꯟꯕꯨ ꯑꯣꯠꯂꯝꯃꯤ꯫ ꯉꯁꯤꯁꯨ ꯂꯩꯃꯇꯣꯟꯗꯨ ꯆꯥꯛꯈꯨꯝꯗ ꯆꯥꯛ ꯀꯟꯅ ꯊꯣꯡꯂꯤ꯫ ꯁꯤꯟꯊꯣꯏꯕꯤꯒ ꯉꯝꯕꯒꯁꯨ ꯃꯃꯥꯅ ꯆꯥꯛ ꯊꯣꯡꯂꯤꯕ ꯑꯗꯨꯒꯤ ꯃꯅꯥꯛꯇ ꯁꯥꯟꯅꯔꯝꯃꯤ꯫ ꯂꯩꯃꯇꯣꯟ ꯃꯆꯥꯅꯨꯄꯤ ꯁꯤꯟꯊꯣꯏꯕꯤꯗ ꯌꯦꯡꯗꯨꯅ, "ꯏꯃꯥꯒꯤ ꯁꯤꯟꯊꯣꯏꯕꯤ, ꯆꯥꯛ ꯆꯥꯊꯣꯛꯅꯕ ꯇꯧꯔꯁꯤ꯫ ꯏꯃꯥꯁꯨ ꯃꯤꯒꯤ ꯂꯧ ꯑꯃꯨꯛ ꯀꯨꯝꯒꯗꯕꯅꯤ." "ꯍꯣꯏ ꯏꯃꯥ." ꯂꯩꯃꯇꯣꯟꯁꯨ ꯆꯥꯛ ꯑꯗꯨꯕꯨ ꯊꯤꯔꯝꯃꯤ꯫ ꯑꯁꯨꯝꯅ ꯃꯃꯥ ꯃꯆꯥ ꯃꯈꯣꯏ ꯑꯍꯨꯝꯗꯨ ꯍꯥꯎꯕ ꯍꯥꯎꯇꯕ ꯆꯥꯛ ꯆꯥꯃꯤꯟꯅꯔꯝꯃꯤ꯫ ꯃꯄꯥꯟꯗꯒꯤ ꯁꯈꯤ ꯈꯣꯟꯖꯦꯜ ꯑꯗꯨ ꯈꯔ ꯍꯧꯅ, "ꯍꯥꯎꯈ꯭ꯔꯦꯗꯥ, ꯍꯥꯎꯈ꯭ꯔꯦꯗꯥ! ꯏꯃꯧ ꯑꯇꯣꯝꯕꯤꯅ ꯊꯣꯡꯕ ꯉꯥ ꯊꯣꯡꯕ ꯑꯁꯤꯗꯤ ꯃꯍꯥꯎ ꯑꯁꯤꯗꯤ ꯈꯨꯍꯥꯎ ꯑꯃꯅꯤ! ꯆꯥꯗꯕ ꯃꯤꯅꯒꯗꯤ ꯈꯪꯂꯣꯏ." ꯉꯝꯕ ꯃꯕꯣꯛꯅ ꯍꯥꯏꯔꯤꯕꯗꯨ ꯇꯥꯕꯗ ꯃꯃꯥꯗ ꯑꯣꯟꯁꯤꯟꯗꯨꯅ, "ꯏꯃꯥ, ꯑꯩꯁꯨ ꯉꯥ ꯊꯣꯡꯕ ꯆꯥꯅꯤꯡꯉꯤ꯫ ꯑꯩꯈꯣꯏꯒꯤꯁꯨ ꯉꯥ ꯊꯣꯡꯁꯤ ꯏꯃꯥ꯫ ꯑꯩꯈꯣꯏꯒꯤꯗꯤ ꯅꯣꯡꯃꯇꯁꯨ ꯉꯥ ꯊꯣꯡꯗꯦ, ꯁꯧꯒ꯭ꯔꯤ ꯑꯗꯨꯝ ꯊꯣꯡꯉꯤ." ꯂꯩꯃꯇꯣꯟ ꯅꯨꯡꯉꯥꯏꯇꯅ, "ꯏꯃꯥꯒꯤ ꯑꯇꯣꯝꯕ, ꯏꯃꯥꯅ ꯂꯧ ꯀꯨꯝꯕꯒꯤ ꯁꯦꯜ ꯐꯪꯂꯕ ꯀꯥꯟꯗ ꯏꯆꯥꯒꯤ ꯉꯥ ꯁꯣꯏꯗꯅ ꯊꯣꯡꯕꯤꯅꯤ." "ꯏꯃꯥꯗꯤ ꯊꯣꯡꯕꯤꯅꯤ ꯊꯣꯡꯕꯤꯅꯤ ꯍꯥꯏꯔꯒ ꯁꯨꯛꯊꯣꯡꯗꯤ ꯊꯣꯡꯕꯤꯗꯦ." "ꯍꯟꯗꯛꯇꯤꯅꯦ ꯁꯦꯜ ꯍꯦꯛ ꯐꯪꯕꯒ ꯊꯣꯡꯂꯗꯕꯅꯤ꯫ ꯆꯥꯛꯁꯨ ꯇꯣꯛꯂꯕꯅꯤꯅ ꯏꯃꯥ ꯀꯣꯜꯂꯤꯛ ꯋꯥꯏꯔꯝꯁꯦ ꯂꯣꯏꯁꯤꯜꯂꯒꯦ꯫ ꯀꯣꯝꯄꯥꯛꯁꯤꯗ ꯅꯈꯨꯠꯅ ꯁꯥꯍꯝꯗꯣꯛꯎ꯫ ꯏꯃꯥꯒꯤ ꯁꯤꯟꯊꯣꯏꯕꯤ, ꯅꯅꯥꯎꯁꯦ ꯃꯈꯨꯠꯁꯦ ꯑꯃꯨꯛꯇ ꯍꯥꯝꯕꯤꯌꯨ." "ꯍꯣꯏ ꯏꯃꯥ." "ꯑꯇꯣꯝꯕ, ꯏꯆꯦ ꯍꯥꯝꯕꯤꯒꯦꯁꯦ." ꯑꯁꯤ ꯍꯥꯏꯗꯨꯅ ꯁꯤꯟꯊꯣꯏꯕꯤꯅ ꯃꯧꯄ꯭ꯋꯥꯒꯤ ꯃꯈꯨꯠ ꯑꯗꯨꯕꯨ ꯍꯥꯝꯕꯤꯔꯝꯃꯤ꯫ ꯂꯩꯃꯇꯣꯟ ꯃꯥꯁꯨ ꯂꯨꯈꯥꯛ ꯆꯒꯨꯝꯗꯨ ꯂꯣꯏꯁꯤꯟꯗꯨꯅ ꯂꯧꯕꯨꯛ ꯆꯠꯅꯕ ꯊꯣꯛꯂꯛꯏ꯫ ꯂꯩꯃꯇꯣꯟꯅ ꯃꯆꯥ ꯑꯅꯤꯗ, "ꯏꯃꯥꯒꯤ ꯁꯤꯟꯊꯣꯏꯕꯤ, ꯅꯧꯄ꯭ꯋꯥꯒ ꯐꯖꯅ ꯂꯩꯃꯤꯟꯅꯔꯝꯃꯨ. ꯏꯃꯥ ꯂꯧꯕꯨꯛꯇ ꯆꯠꯂꯨꯈꯤꯒꯦ." "ꯍꯣꯏ ꯏꯃꯥ." ꯉꯝꯕꯅ ꯃꯃꯥꯗ, "ꯏꯃꯥ, ꯍꯣꯔꯦꯟ ꯂꯧꯕꯨꯛꯇꯒꯤ ꯍꯜꯂꯛꯄꯗ ꯑꯩꯒꯤ ꯉꯥꯃꯨꯛ ꯄꯨꯔꯛꯑꯣ." "ꯍꯣꯏ ꯍꯣꯏ ꯏꯃꯥ ꯄꯨꯔꯛꯀꯦ. ꯅꯆꯦꯅ ꯍꯥꯏꯕ ꯏꯜꯂꯨ, ꯂꯝ ꯍꯦꯜꯂꯝꯒꯅꯨꯀꯣ." ꯑꯁꯤ ꯍꯥꯏꯗꯨꯅ ꯂꯩꯃꯇꯣꯟꯗꯨ ꯂꯧꯕꯨꯛꯇ ꯆꯠꯈꯤꯔꯝꯃꯤ꯫ ꯁꯤꯟꯊꯣꯏꯕꯤꯗꯤ ꯒ꯭ꯌꯥꯟ ꯈꯔ ꯇꯥꯔꯤ, ꯃꯃꯥꯒꯤ ꯑꯋꯥꯕ ꯃꯁꯛ ꯈꯪꯂꯝꯃꯤ, ꯑꯗꯨꯕꯨ ꯉꯝꯕ ꯃꯥꯗꯤ ꯒ꯭ꯌꯥꯟ ꯇꯥꯔꯝꯗ꯭ꯔꯤ꯫ ꯉꯝꯕ ꯑꯁꯤ ꯅꯤꯡꯉꯥꯏꯁꯨ ꯌꯥꯝꯅ ꯐꯠꯂꯝꯗꯦ꯫ ꯉꯝꯕꯅ ꯃꯆꯦꯗ, "ꯏꯆꯦ ꯄꯣꯕꯤꯌꯣ, ꯑꯩ ꯇꯨꯝꯅꯤꯡꯉꯦ." "ꯍꯣꯏ ꯏꯆꯦ ꯄꯣꯕꯤꯔꯒꯦ, ꯂꯥꯛꯑꯣ." ꯑꯁꯤ ꯍꯥꯏꯗꯨꯅ ꯁꯤꯟꯊꯣꯏꯕꯤꯅ ꯃꯧꯄ꯭ꯋꯥꯕꯨ ꯄꯣꯔꯝꯃꯤ꯫ ꯃꯇꯧ ꯂꯩꯕꯤ ꯁꯨꯃꯥꯡ ꯑꯗꯨꯗ ꯂꯦꯞꯇꯨꯅ ꯁꯤꯟꯊꯣꯏꯕꯤꯕꯨ ꯀꯧꯔꯝꯃꯤ, "ꯁꯤꯟꯊꯣꯏꯕꯤ, ꯁꯤꯟꯊꯣꯏꯕꯤ!" ꯁꯤꯟꯊꯣꯏꯕꯤꯁꯨ ꯇꯥꯔꯗꯨꯅ ꯃꯗꯣꯝꯆꯥꯒꯤ ꯃꯅꯥꯛꯇ ꯂꯥꯛꯂꯝꯃꯤ꯫ "ꯏꯟꯗꯣꯝꯆꯥ, ꯀꯩ ꯍꯥꯏꯒꯦ?" "ꯀꯣꯜ ꯂꯨꯈꯥꯛꯁꯦ ꯑꯃꯨꯛꯇ ꯐꯦꯡꯂꯨ ꯂꯥꯎ." "ꯍꯣꯏ ꯏꯟꯗꯣꯝꯆꯥ, ꯑꯇꯣꯝꯕꯁꯦ ꯇꯨꯝꯅꯤꯡꯉꯦ ꯍꯥꯏꯌꯦ, ꯑꯃꯨꯛꯇ ꯇꯨꯝꯍꯟꯈꯤꯒꯦ, ꯑꯗꯨꯒ ꯀꯣꯟꯗꯣ ꯐꯦꯡꯂꯒꯦ." "ꯀꯔꯤꯒꯤ ꯇꯨꯝꯅꯤꯡꯕ? ꯍꯥꯏꯖꯤꯟꯅꯔꯤꯕꯅꯤ, ꯀꯩꯁꯨ ꯇꯨꯝꯅꯤꯡꯉꯝꯃꯣꯏ. ꯊꯥꯗꯣꯛꯂꯒ ꯁꯥꯟꯅꯍꯜꯂꯨ." "ꯍꯣꯏ ꯏꯟꯗꯣꯝꯆꯥ, ꯑꯇꯣꯝꯕ, ꯏꯆꯦ ꯀꯣꯟ ꯐꯦꯡꯈꯤꯒꯦ, ꯉꯥꯏꯍꯥꯛꯇꯪ ꯊꯥꯒꯦ, ꯑꯗꯨꯒ ꯑꯃꯨꯛ ꯄꯣꯒꯦ." "ꯇꯜꯂꯦ ꯏꯆꯦ, ꯄꯣꯕꯤꯌꯣ." ꯑꯁꯤ ꯍꯥꯏꯗꯨꯅ ꯃꯆꯦꯗ ꯃꯈꯨꯠꯇꯨꯅ ꯀꯟꯅ ꯀꯣꯜꯂꯤ꯫ ꯃꯗꯨ ꯎꯕꯗ ꯃꯇꯧ ꯂꯩꯕꯤꯅ ꯑꯉꯥꯡꯗꯨ ꯊꯥꯡꯗꯗꯨꯅ ꯃꯅꯝ ꯑꯗꯨꯗ ꯈꯨꯄꯥꯛꯅ ꯑꯅꯤꯔꯛ ꯑꯍꯨꯝꯂꯛ ꯁꯦꯠ ꯁꯦꯠ ꯊꯥꯏ꯫ ꯑꯗꯨꯝꯅ ꯈꯨꯄꯥꯛ ꯊꯥꯕ ꯑꯗꯨꯗ ꯉꯝꯕꯗꯨ ꯋꯥ ꯋꯥ ꯀꯞꯂꯝꯃꯤ꯫ ꯁꯤꯟꯊꯣꯏꯕꯤ ꯃꯗꯣꯝꯆꯥꯅ ꯃꯧꯄ꯭ꯋꯥꯕꯨ ꯐꯨꯕꯗꯨ ꯎꯕꯗ ꯅꯨꯡꯉꯥꯏꯇꯅ ꯑꯁꯨꯝꯅ ꯍꯥꯏꯖꯩ, "ꯏꯟꯗꯣꯝꯆꯥ, ꯑꯇꯣꯝꯕꯕꯨ ꯐꯨꯕꯤꯒꯅꯨ." "ꯍꯩ, ꯅꯪ ꯇꯨꯃꯤꯟ ꯂꯩ!
ꯑꯍꯟꯅ ꯇꯧꯕ ꯊꯕꯛꯇ ꯑꯍꯩ ꯑꯄꯥ ꯌꯥꯝꯅ ꯁꯥꯔꯛꯀꯅꯨ ꯃꯇꯧ ꯂꯩꯕꯤ ꯀꯞꯂꯤꯕ ꯉꯝꯕꯗ ꯌꯦꯡꯗꯨꯅ ꯅꯪ ꯌꯥꯝ ꯀꯞꯅꯤꯡꯕ꯭ꯔꯥ ꯍꯥ ꯑꯁꯤ ꯍꯥꯏꯗꯨꯅ ꯐꯨꯖꯤꯜꯂꯝꯃꯤ ꯉꯝꯕꯅ ꯀꯞꯄꯒꯤ ꯃꯈꯣꯜ ꯇꯥꯕꯗ ꯁꯈꯤꯗꯨ ꯏꯃꯨꯡꯗꯒꯤ ꯊꯣꯛꯂꯛꯏ ꯅꯨꯡꯁꯥꯒ ꯁꯥꯕꯁꯤꯗ ꯑꯁꯨꯛꯅ ꯈꯅꯥꯎ ꯁꯦꯒꯥꯏꯕ ꯃꯈꯩ ꯀꯞꯂꯤꯕ ꯑꯗꯨꯅ ꯀꯔꯤꯒꯤꯅꯣ ꯃꯇꯧ ꯂꯩꯕꯤꯅ ꯏꯃꯥ ꯑꯩꯅ ꯁꯤꯟꯊꯣꯏꯕꯤꯗ ꯀꯣꯟ ꯐꯦꯡꯍꯟꯒꯦ ꯇꯧꯕꯅꯤ ꯃꯁꯤꯒꯤ ꯑꯉꯥꯡꯁꯤꯅ ꯃꯆꯦꯗ ꯄꯣ ꯍꯥꯏꯗꯨꯅ ꯀꯞꯂꯤꯕꯅꯤ ꯌꯥꯝ ꯀꯞꯅꯤꯡꯂꯕꯗꯤ ꯃꯈꯣꯡ ꯃꯈꯨꯠꯁꯤ ꯄꯨꯟꯁꯤꯜꯂꯒ ꯃꯆꯤꯜ ꯑꯁꯤꯗꯅꯦ ꯐꯤꯕꯨꯜ ꯅꯝꯗꯨꯅ ꯊꯝꯃꯨ ꯀꯞꯄꯔ ꯌꯦꯡꯁꯤ ꯁꯈꯤ ꯃꯥꯒꯤ ꯊꯃꯣꯏꯁꯤ ꯑꯉꯛꯄꯅꯤ ꯃꯆꯥꯅ ꯊꯅꯝꯕ ꯃꯁꯨ ꯑꯅꯤꯁꯤ ꯐꯥꯎꯕ ꯍꯦꯛ ꯅꯨꯡꯁꯤꯕ ꯉꯝꯂꯝꯗꯦ ꯁꯈꯤ ꯁꯤꯟꯊꯣꯏꯕꯗ ꯑꯣꯟꯁꯤꯟꯗꯨꯅ ꯅꯗꯣꯝꯆꯥꯅ ꯀꯣꯟ ꯐꯦꯡꯂꯨꯁꯨ ꯍꯥꯏꯔꯤꯕꯁꯤ ꯐꯦꯡꯂꯨꯕ ꯌꯥꯗ꯭ꯔ ꯅꯪ ꯑꯃꯁꯨ ꯍꯣꯏ ꯑꯕꯣ ꯑꯩ ꯐꯦꯡꯂꯨꯔꯒꯦ ꯁꯤꯟꯊꯣꯏꯕꯤꯁꯨ ꯀꯣꯟ ꯐꯦꯡꯕ ꯃꯅꯤꯡ ꯑꯗꯣꯝꯗ ꯆꯠꯈꯤ ꯉꯝꯕꯗꯨ ꯃꯗꯣꯝꯆꯥꯒ ꯃꯕꯣꯛꯀꯅ ꯐꯨꯒꯦ ꯇꯧꯕ ꯑꯗꯨꯗ ꯇꯨꯃꯤꯟꯅ ꯇꯥꯁꯤꯟꯗꯨꯅ ꯂꯩꯔꯝꯃꯤ ꯁꯤꯟꯊꯣꯏꯕꯤ ꯃꯥꯁꯨ ꯀꯣꯟ ꯑꯗꯨꯕꯨ ꯐꯦꯡꯂꯤ ꯁꯣꯝꯗ ꯂꯩꯃꯇꯣꯟ ꯍꯣꯏꯁꯨ ꯇꯔꯨꯕꯤ ꯍꯣꯏꯒ ꯃꯤꯒꯤ ꯂꯧ ꯄꯦꯡꯂꯤ ꯇꯔꯨꯕꯤꯅ ꯂꯩꯃꯇꯣꯟ ꯅꯪꯅ ꯂꯧꯕꯨꯛꯇ ꯂꯥꯛꯂꯤꯕ ꯑꯁꯤꯕꯨ ꯅꯆꯥ ꯑꯅꯤꯗꯤ ꯌꯨꯝꯗ ꯀꯅꯥꯒ ꯂꯩꯍꯧꯔꯤꯕ ꯏꯆꯦ ꯃꯣꯏ ꯑꯅꯤꯇꯪ ꯂꯩꯍꯧꯕꯅꯤ ꯑꯉꯥꯡꯁꯨ ꯒ꯭ꯌꯥꯟ ꯇꯥꯕ ꯑꯃꯠꯇ ꯅꯠꯇ꯭ꯔꯤ ꯃꯈꯣꯏ ꯑꯅꯤꯗꯪ ꯊꯅꯝꯂꯤꯕꯗꯨꯕꯨ ꯀꯔꯤꯒꯤꯅೋ ꯏꯆꯦ ꯃꯤꯔꯣꯜ ꯂꯩꯇꯕꯁꯦ ꯌꯥꯝꯅ ꯋꯥꯏꯗ ꯑꯩꯅ ꯂꯧ ꯀꯨꯝꯕꯁꯤ ꯍꯦꯛ ꯂꯦꯞꯄꯗ ꯏꯃꯥ ꯏꯆꯥ ꯆꯔꯥ ꯍꯦꯟꯗꯣꯏꯅꯤ ꯑꯗꯨꯕꯨꯗꯤ ꯆꯨꯝꯃꯤ ꯑꯩꯅ ꯉꯛꯂꯤꯕꯁꯦ ꯅꯈꯣꯏ ꯅꯅꯦꯝꯕꯣꯛꯇꯨꯅꯤꯅꯤ ꯃꯁꯨ ꯐꯥꯎꯕ ꯆꯞ ꯃꯥꯟꯅꯅ ꯅꯨꯡꯁꯤꯕ ꯉꯝꯗꯕ ꯑꯆꯥꯟ ꯃꯤꯔꯥ ꯅꯥꯏꯕ ꯃꯥꯁꯨ ꯑꯗꯨꯒꯤ ꯃꯍꯩ ꯑꯗꯨꯝ ꯐꯪꯖꯅꯤ ꯏꯅꯥꯎꯁꯤꯗꯤꯅꯦ ꯂꯥꯟꯗ ꯂꯥꯜꯂꯨꯅꯨ ꯂꯥꯟꯗꯕꯒꯤꯗꯤ ꯏꯁꯣꯔ ꯂꯩꯕꯅꯤ ꯍꯣꯏ ꯏꯆꯦ ꯑꯗꯨꯝꯅ ꯋꯥꯔꯤ ꯁꯥꯟꯅꯗꯨꯅ ꯂꯧ ꯄꯦꯡꯂꯝꯃꯤ ꯅꯨꯃꯤꯠꯁꯨ ꯇꯥꯁꯤꯜꯂꯛꯂꯦ ꯁꯤꯟꯊꯣꯏꯕꯤꯒ ꯉꯝꯕꯒꯗꯨ ꯗꯥꯔꯤꯗꯨꯗ ꯐꯝꯗꯨꯅ ꯃꯃꯥ ꯍꯜꯂꯛꯄ ꯉꯥꯏꯔꯤ ꯉꯝꯕ ꯄꯦꯔꯤ ꯄꯦꯔꯤ ꯇꯧꯗꯨꯅ ꯏꯆꯦ ꯑꯩꯈꯣꯏ ꯃꯥꯗꯣ ꯍꯜꯂꯛꯇ꯭ꯔꯦ ꯃꯤ ꯐꯠꯇꯕꯅ ꯐꯥꯈ꯭ꯔꯖꯥꯠꯂꯣ ꯐꯥꯔꯝꯃꯣꯏꯗ ꯊꯕꯛ ꯂꯣꯏꯗꯕꯒꯤ ꯍꯜꯂꯛꯇꯕ ꯑꯣꯏꯔꯝꯅꯤ ꯂꯥꯛꯑꯅꯤꯗ ꯑꯇꯣꯝꯕ ꯑꯗꯨꯝꯅ ꯃꯆꯤꯜ ꯃꯧꯄ꯭ꯋꯥ ꯍꯥꯏꯅꯔꯤꯉꯩ ꯂꯩꯃꯇꯣꯟꯁꯨ ꯍꯜꯂꯛꯂꯝꯃꯤ ꯃꯃꯥ ꯍꯜꯂꯛꯄ ꯎꯕꯗ ꯉꯝꯕꯗꯨ ꯃꯃꯥꯒꯤ ꯃꯅꯥꯛꯇ ꯆꯦꯟꯁꯤꯜꯂꯤ ꯏꯃꯥ ꯑꯩꯒꯤ ꯉꯥꯃꯨꯛ ꯂꯩꯔꯛꯄꯔꯥ ꯂꯩꯃꯇꯣꯟ ꯅꯣꯛꯂꯗꯨꯅ ꯄꯨꯔꯛꯑꯦ ꯏꯆꯥ ꯑꯅꯤꯒꯤ ꯆꯥꯅꯕ ꯏꯃꯥꯅ ꯉꯥꯃꯨꯛ ꯑꯍꯥꯎꯕ ꯄꯨꯔꯛꯑꯦ ꯑꯁꯤ ꯍꯥꯏꯗꯨꯅ ꯉꯥꯃꯨꯛꯇꯨ ꯂꯧꯊꯣꯛꯇꯨꯅ ꯃꯆꯥꯅꯨꯄꯥꯗ ꯄꯤꯗꯨꯅ ꯅꯆꯦꯒ ꯆꯥꯃꯤꯟꯅꯧ ꯉꯝꯕꯅ ꯏꯆꯦ ꯏꯃꯥꯅ ꯏꯕꯥꯅꯤ ꯆꯥꯃꯤꯟꯅꯧ ꯍꯥꯏꯌꯦ ꯏꯆꯦ ꯆꯥꯅꯤꯡꯗ꯭ꯔꯦ ꯑꯇꯣꯝꯕ ꯅꯪ ꯑꯗꯨꯝ ꯆꯥꯔꯣ ꯉꯝꯕꯗꯨ ꯃꯃꯥꯅ ꯂꯧꯕꯨꯛꯇꯒꯤ ꯄꯨꯔꯛꯄ ꯉꯥꯃꯨꯛꯇꯨ ꯌꯥꯝ ꯍꯥꯎꯅ ꯆꯥꯔꯝꯃꯤ ꯉꯝꯕꯅ ꯃꯃꯥꯗ ꯏꯃꯥ ꯉꯁꯥꯏꯅꯦ ꯏꯗꯣꯝꯆꯥꯅ ꯑꯩꯉꯣꯟꯗ ꯐꯨꯔꯤꯕ ꯂꯩꯃꯇꯣꯟ ꯉꯛꯅ ꯅꯗꯣꯝꯆꯥꯅꯗꯤ ꯀꯩꯒꯤ ꯐꯨꯔꯤꯕ ꯑꯗꯨꯕꯨꯔꯣ ꯏꯃꯥ ꯏꯆꯦꯗ ꯏꯗꯣꯝꯆꯥꯅ ꯀꯣꯟ ꯐꯦꯡꯉꯨ ꯍꯥꯏꯕ ꯑꯩꯅ ꯏꯆꯦꯗꯣ ꯄꯨꯕꯤꯌꯨ ꯍꯥꯏꯕ ꯑꯗꯨꯒꯤ ꯑꯩꯉꯣꯟꯗ ꯐꯨꯔꯤꯕ ꯑꯗꯨꯒ ꯀꯣ ꯏꯃꯥ ꯑꯕꯣꯛꯅꯅꯦ ꯏꯆꯦꯒꯤ ꯃꯅꯥꯁꯨ ꯂꯩꯔꯤꯕ ꯏꯃꯥ ꯑꯩꯈꯣꯏ ꯑꯕꯣꯛꯀ ꯏꯗꯣꯝꯆꯥꯒꯁꯦ ꯌꯥꯝ ꯐꯠꯇꯦꯀꯣ ꯏꯃꯥ ꯏꯃꯥꯒꯤ ꯉꯝꯕ ꯑꯍꯟꯗ ꯍꯌꯦꯡ ꯃꯈꯩ ꯑꯗꯨꯝꯅ ꯍꯥꯏꯒꯅꯨ ꯐꯠꯇꯦ ꯏꯆꯥꯗꯤ ꯃꯔꯝ ꯃꯣꯛꯄꯅꯤ ꯂꯥꯛꯑꯣ ꯏꯃꯨꯡꯗ ꯆꯪꯂꯁꯤ ꯑꯁꯤ ꯍꯥꯏꯗꯨꯅ ꯃꯃꯥ ꯃꯆꯥ ꯃꯈꯣꯏ ꯑꯍꯨꯝꯗꯣ ꯏꯃꯨꯡꯗ ꯆꯪꯃꯤꯟꯅꯔꯛꯏ ꯂꯩꯃꯇꯣꯟꯁꯨ ꯂꯧꯕꯨꯛ ꯆꯠꯂꯨꯕꯒꯤ ꯏꯔꯨ ꯃꯥꯏꯊꯖꯗꯨꯅ ꯆꯥꯛ ꯊꯣꯡꯅꯕ ꯃꯩ ꯍꯧꯒꯠꯂꯝꯃꯤ ꯉꯝꯕꯗꯨ ꯁꯥꯟꯅꯔꯝꯕꯗꯒꯤ ꯑꯣꯏꯔꯛꯏ ꯉꯝꯕ ꯃꯆꯦꯗ ꯌꯦꯡꯗꯨꯅ ꯏꯆꯦ ꯄꯨꯕꯤꯌꯨ ꯂꯩꯃꯇꯣꯟꯅ ꯑꯇꯣꯝꯕ ꯏꯃꯥ ꯆꯥꯛ ꯂꯣꯏꯗꯧꯔꯦ ꯆꯥꯛ ꯆꯥꯔꯒ ꯏꯃꯥ ꯄꯨꯕꯤꯒꯦ ꯇꯜꯂꯦ ꯏꯆꯦ ꯄꯨꯕꯤꯌꯣꯕ ꯑꯁꯤ ꯍꯥꯏꯗꯨꯅ ꯉꯝꯕꯗꯨ ꯃꯆꯦꯗ ꯅꯤꯡꯉꯥꯏ ꯇꯧꯔꯝꯃꯤ ꯂꯩꯃꯇꯣꯟꯅ ꯏꯃꯥꯒꯤ ꯁꯤꯟꯊꯣꯏꯕꯤ ꯅꯧꯄꯥꯁꯤ ꯉꯥꯏꯍꯥꯛꯇꯪ ꯄꯣꯔꯣ ꯅꯠꯇ꯭ꯔꯗꯤ ꯅꯤꯡꯉꯥꯏ ꯇꯧꯔꯅꯤ ꯍꯣꯏ ꯏꯃꯥ ꯑꯇꯣꯝꯕ ꯂꯥꯛꯑꯣ ꯏꯆꯦ ꯄꯣꯔꯒꯦ ꯑꯁꯤ ꯍꯥꯏꯗꯨꯅ ꯁꯤꯟꯊꯣꯏꯕꯤꯅ ꯃꯧꯄ꯭ꯋꯥꯕꯨ ꯄꯣꯔꯝꯃꯤ ꯉꯝꯕꯁꯨ ꯅꯨꯡꯊꯤꯜ ꯇꯨꯝꯗꯕꯒꯤ ꯇꯨꯝꯂꯝꯃꯤ ꯂꯩꯃꯇꯣꯟꯅ ꯁꯤꯟꯊꯣꯏꯕꯤ ꯅꯧꯄꯥꯗꯤ ꯇꯨꯝꯈ꯭ꯔꯕ꯭ꯔꯥ ꯇꯨꯝꯈ꯭ꯔꯦ ꯏꯃꯥ ꯇꯞꯅ ꯁꯨꯝꯂꯝꯃꯨ ꯐꯃꯨꯡꯗ ꯍꯣꯏ ꯏꯃꯥ ꯁꯤꯟꯊꯣꯏꯕꯤꯅ ꯃꯧꯄ꯭ꯋꯥꯕꯨ ꯐꯃꯨꯡꯗ ꯁꯨꯝꯂꯝꯃꯤ ꯅꯣꯡꯃꯒꯤ ꯅꯨꯃꯤꯠꯅꯤ ꯂꯩꯃꯇꯣꯟꯅ ꯃꯤꯒꯤ ꯃꯌꯨꯝꯗ ꯊꯕꯛ ꯁꯨꯔꯨꯔꯒ ꯍꯜꯂꯛꯄꯗ ꯂꯝꯕꯤꯗ ꯅꯤꯃꯥꯏꯒ ꯊꯦꯡꯅꯔꯝꯃꯤ ꯅꯤꯃꯥꯏ ꯍꯥꯏꯔꯤꯕ ꯑꯍꯜꯁꯤ ꯅꯨꯄꯤ ꯑꯉꯥꯡꯗ ꯌꯥꯝꯅ ꯀꯥꯔꯟ ꯇꯥꯕ ꯑꯍꯜ ꯑꯃꯅꯤ ꯅꯤꯃꯥꯏ ꯂꯩꯃꯇꯣꯟꯕꯨ ꯎꯕꯗ ꯀꯧꯔꯛꯏ ꯂꯩꯃꯇꯣꯟ ꯅꯪꯗꯤ ꯀꯔꯥꯏꯗ ꯆꯠꯂꯨꯔꯤꯕꯅꯣ ꯂꯩꯃꯇꯣꯟ ꯅꯤꯃꯥꯏꯒꯤ ꯂꯤꯆꯠ ꯈꯪꯕꯅ ꯍꯩꯅꯗꯅ ꯍꯥꯏꯔꯛꯏ ꯈꯨꯔꯥ ꯊꯕꯛ ꯁꯨꯕ ꯆꯠꯂꯨꯕꯅꯤ ꯅꯤꯃꯥꯏ ꯃꯆꯤꯟ ꯍꯥꯏꯐꯦꯠ ꯆꯤꯡꯗꯨꯅ ꯅꯣꯛꯂꯒ ꯂꯩꯃꯇꯣꯟ ꯅꯪꯒꯤ ꯅꯇꯧꯁꯦ ꯅꯪ ꯈꯨꯔꯥꯗꯤ ꯌꯦꯡꯕ ꯑꯣꯟꯊꯣꯛꯅ ꯅꯨꯡꯉꯥꯏꯈꯤꯗ꯭ꯔꯦ ꯅꯪꯅ ꯌꯥꯔꯕꯗꯤ ꯈꯨꯔꯥꯒꯤ ꯑꯇꯣꯝꯕꯤ ꯑꯣꯏꯔꯁꯤꯗꯅ ꯅꯆꯥ ꯑꯅꯤꯗꯨꯁꯨ ꯏꯆꯥ ꯁꯛꯅ ꯌꯣꯛꯄꯤꯒꯦ ꯈꯨꯔꯥꯒꯤꯗꯨꯕꯨ
ꯑꯩꯁꯦ ꯂꯨꯈ꯭ꯔꯥꯕꯤꯅꯤ ꯍꯥꯏꯗꯨꯅ ꯎꯁꯤꯠꯇ꯭ꯔꯤꯕ꯭ꯔꯣ? ꯈꯨꯔꯥꯒꯤꯁꯨ ꯅꯪꯕꯨ ꯎꯁꯤꯠꯇꯕ ꯅꯠꯇꯦ. ꯅꯪꯅ ꯅꯁꯛ ꯏꯐ ꯐꯖꯈꯩ ꯃꯤꯒꯤ ꯃꯌꯨꯝꯗ ꯊꯕꯛ ꯁꯨꯕ ꯆꯠꯄꯗꯣ ꯇꯁꯦꯡꯅ ꯅꯪ ꯈꯨꯔꯥ ꯌꯦꯡꯕ ꯉꯝꯗ꯭ꯔꯗꯨꯅ ꯍꯥꯏꯕꯅꯤ. ꯑꯩꯉꯣꯟꯗ ꯂꯩꯔꯕꯗꯤ ꯅꯪ ꯅꯈꯨꯠꯇ ꯍꯥꯝꯂꯒ ꯆꯥꯗꯣꯏꯅꯤ. ꯌꯥꯔꯦ ꯈꯨꯔꯥ, ꯑꯗꯨꯗꯒꯤ ꯃꯈꯥ ꯇꯥꯕꯤꯔꯛꯂꯅꯨ. ꯑꯩꯁꯦ ꯌꯨꯝ ꯑꯃꯒꯤ ꯃꯧꯅꯤ. ꯑꯩꯕꯨ ꯏꯄꯨꯔꯣꯏꯕ ꯂꯩꯇ꯭ꯔꯦ ꯍꯥꯏꯗꯨꯅ ꯎꯁꯤꯠ ꯊꯑꯣꯏꯗꯕ ꯇꯧꯕꯤꯒꯅꯨ. ꯑꯍꯜ ꯑꯃ ꯑꯣꯏꯔꯗꯤ ꯂꯦꯝꯅ ꯂꯩꯕꯤꯌꯨ. ꯑꯁꯤ ꯍꯥꯏꯔꯝꯗꯨꯅ ꯂꯩꯃꯇꯣꯟ ꯌꯥꯝꯅ ꯁꯥꯎꯅ ꯆꯠꯈꯤ. ꯁꯈꯤꯗ ꯀꯅꯥꯅ ꯇꯝꯂꯤꯕꯅꯣ ꯈꯪꯗꯦ. ꯅꯤꯃꯥꯏꯒ ꯂꯩꯃꯇꯣꯟꯒ ꯋꯥꯔꯤ ꯁꯥꯕꯗꯨ ꯁꯈꯤꯁꯨ ꯈꯪꯂꯗꯨꯅ ꯁꯈꯤ ꯁꯥꯎꯅ ꯂꯩꯃꯇꯣꯟꯕꯨ ꯍꯜꯂꯛꯄ ꯉꯥꯏꯔꯤ. ꯂꯩꯃꯇꯣꯟꯅ ꯊꯣꯡꯒꯥꯜꯂꯣꯝꯗꯒꯤ ꯆꯪꯉꯛꯄꯗꯨ ꯎꯕꯗ, ꯃꯤꯅꯥꯏ ꯅꯨꯄꯤ, ꯅꯪ ꯍꯟꯗꯤ ꯍꯜꯂꯛꯂꯦꯗꯅ. ꯅꯪ ꯀꯌꯥꯃꯨꯛ ꯌꯥꯝꯅ ꯑꯩꯈꯣꯏꯁꯦ ꯃꯤꯃꯥꯡꯗ ꯌꯣꯟꯈꯤꯗꯧꯔꯤ? ꯂꯩꯃꯇꯣꯟ ꯃꯅꯦꯝꯅ ꯍꯥꯏꯔꯛꯂꯤꯕꯗꯨ ꯇꯥꯕꯗ ꯏꯉꯛ ꯉꯛꯅ, ꯏꯃꯥ, ꯅꯃꯧꯅ ꯀꯔꯤ ꯇꯧꯔꯕꯒꯦ? ꯏꯃꯥ, ꯅꯃꯧꯅ ꯀꯔꯤ ꯇꯧꯔꯕꯒꯦ ꯀꯥꯏꯅ? ꯅꯪꯒ ꯅꯨꯄꯤ ꯆꯣꯞꯄꯗ ꯍꯥꯏꯅꯔꯤꯕ ꯅꯤꯃꯥꯏ ꯑꯗꯨꯒ ꯋꯥꯔꯤ ꯁꯥꯗꯨꯅ ꯂꯩꯍꯧꯏ ꯍꯥꯏꯔꯤꯕꯁꯤ ꯆꯨꯝꯕ꯭ꯔꯥ? ꯏꯃꯥ, ꯈꯨꯔꯥ ꯅꯤꯃꯥꯏꯅ ꯀꯔꯥꯏ ꯆꯠꯂꯨꯔꯤꯅꯣ ꯍꯪꯉꯛꯄꯗꯨꯗ ꯑꯩꯁꯨ ꯊꯕꯛ ꯆꯠꯂꯨꯕꯅꯤ ꯈꯨꯃꯝꯕ ꯈꯛꯇꯅꯤ. ꯍꯩꯆꯤꯟꯊꯤꯕꯤ! ꯀꯔꯤꯒꯤꯅꯣ ꯅꯪꯅ ꯆꯤꯜ ꯑꯗꯨꯛ ꯌꯥꯝ ꯊꯤꯔꯤꯕꯗꯣ? ꯍꯥ? ꯅꯤꯃꯥꯏ ꯍꯥꯏꯕ ꯍꯅꯨꯕꯗꯨꯒ ꯀꯣꯏꯅꯔꯤꯕ ꯅꯠꯇ꯭ꯔꯣ? ꯅꯪꯒꯤ ꯑꯗꯨꯒꯨꯝꯕ ꯅꯔꯝ ꯆꯠꯇꯨꯗꯅꯤꯅꯦꯍꯦ ꯏꯆꯥꯅ ꯉꯟꯅ ꯂꯩꯈꯤꯗ꯭ꯔꯤꯕꯗꯣ. ꯂꯩꯃꯇꯣꯟ ꯈꯔ ꯁꯥꯎꯅ, ꯏꯃꯥ, ꯑꯗꯨꯝꯅꯗꯤ ꯍꯥꯏꯕꯤꯒꯅꯨ. ꯅꯃꯧ ꯇꯥꯕ ꯉꯝꯗꯦ. ꯀꯔꯤꯒꯤ ꯇꯥꯕ ꯉꯝꯗꯕ? ꯂꯝꯆꯠ ꯅꯥꯏꯗꯕꯤ ꯅꯪꯅ ꯑꯩꯒꯤ ꯏꯆꯥꯗꯣ ꯍꯥꯠꯄꯅꯦ. ꯑꯁꯤ ꯍꯥꯏꯗꯨꯅ ꯁꯈꯤꯅ ꯂꯩꯃꯇꯣꯟꯕꯨ ꯐꯨꯔꯝꯃꯤ. ꯁꯤꯟꯊꯣꯏꯕꯤꯁꯨ ꯆꯦꯟꯊꯣꯔꯛꯏ. ꯃꯕꯣꯛꯅ ꯃꯃꯥ ꯐꯨꯕꯗꯨ ꯎꯕꯗ ꯃꯕꯣꯛꯄꯨ ꯆꯤꯡꯊꯣꯛꯇꯨꯅ, ꯑꯕꯣꯛ, ꯏꯃꯥꯕꯨ ꯐꯨꯕꯤꯒꯅꯨ. ꯁꯈꯤꯅ ꯁꯤꯟꯊꯣꯏꯕꯤꯕꯨ ꯂꯥꯛꯇꯅ ꯏꯟꯗꯨꯅ, ꯅꯪꯉꯣꯟꯗ ꯀꯅꯥꯅ ꯑꯩꯉꯣꯟꯗ ꯑꯕꯣꯛ ꯀꯧ ꯍꯥꯏ? ꯍꯥ? ꯅꯪꯗꯤ ꯂꯝꯖꯥ ꯁꯔꯥ ꯃꯆꯥꯅꯦ. ꯇꯥꯟꯖꯥ ꯑꯗꯨꯗ ꯃꯇꯧ ꯂꯩꯕꯤꯁꯨ ꯊꯣꯛꯂꯛꯇꯨꯅ, ꯏꯃꯥ, ꯀꯩꯗꯧꯔꯦ? ꯃꯁꯤꯒꯤ ꯅꯨꯄꯤ ꯂꯝꯆꯠ ꯅꯥꯏꯗꯕꯁꯤꯅ ꯑꯩꯈꯣꯏꯒꯤ ꯏꯃꯨꯡꯁꯦ ꯃꯤꯃꯥꯡꯗ ꯌꯣꯜꯂꯤꯕꯅꯤ. ꯃꯇꯧ ꯂꯩꯕꯤꯅ, ꯏꯃꯥ, ꯑꯩꯗꯤ ꯅꯍꯥꯟꯅ ꯁꯤ ꯊꯣꯛꯀꯅꯤ ꯈꯪꯗꯅ ꯃꯈꯣꯏ ꯃꯃꯥ ꯃꯆꯥꯁꯦ ꯌꯨꯝ ꯑꯁꯤꯗꯒꯤ ꯇꯥꯟꯊꯣꯛꯈ꯭ꯔꯁꯦ ꯍꯥꯏꯗꯨꯅ ꯍꯥꯏꯖꯕꯗꯨꯅꯤ. ꯁꯈꯤ ꯁꯥꯎꯅ, ꯅꯈꯣꯏꯅ ꯃꯥꯅꯆꯥ ꯉꯁꯤꯃꯛ ꯌꯨꯝ ꯑꯁꯤ ꯊꯥꯗꯣꯛꯇꯨꯅ ꯆꯠꯈꯤꯒꯗꯕꯅꯤ. ꯅꯈꯣꯏꯅ ꯃꯥꯅꯆꯥ ꯃꯐꯝ ꯑꯁꯤꯗ ꯂꯩꯕ ꯌꯥꯔꯣꯏ. ꯂꯩꯃꯇꯣꯟ ꯃꯅꯦꯝꯒꯤ ꯃꯈꯣꯡ ꯀꯣꯟꯗꯨꯅ, ꯏꯃꯥ, ꯌꯨꯝ ꯑꯁꯤ ꯊꯥꯗꯣꯛꯇꯨꯅ ꯆꯠꯂꯣ ꯍꯥꯏꯕ ꯋꯥꯍꯩ ꯑꯗꯨꯗꯗꯤ ꯍꯥꯏꯕꯤꯒꯅꯨ. ꯏꯄꯨꯔꯣꯏꯕꯅ ꯊꯅꯝꯕ ꯌꯨꯝꯐꯝ ꯑꯁꯤꯗ ꯅꯃꯧꯒꯤꯁꯨ ꯑꯔꯣꯏꯕ ꯑꯣꯏꯖꯒꯦ ꯍꯥꯏꯗꯨꯅ ꯈꯜꯂꯤꯕꯅꯦ. ꯁꯈꯤꯅ ꯂꯩꯃꯇꯣꯟꯕꯨ ꯈꯣꯡꯄꯥꯛꯅ ꯀꯥꯎꯔꯝꯃꯤ. ꯑꯩꯅ ꯍꯥꯏꯔꯤꯕꯁꯤ ꯍꯧꯖꯤꯛꯃꯛ ꯌꯨꯝ ꯑꯁꯤ ꯊꯥꯗꯣꯛꯇꯨꯅ ꯆꯠꯈꯣ ꯍꯥꯏꯔꯤꯕꯁꯤꯅꯤ. ꯅꯠꯇ꯭ꯔꯕꯗꯤ ꯅꯃꯥꯅꯆꯥ ꯅꯈꯣꯏ ꯑꯍꯨꯝ ꯑꯩꯅ ꯃꯩ ꯊꯥꯗꯨꯅ ꯍꯥꯠꯀꯅꯤ. ꯂꯩꯃꯇꯣꯟ ꯀꯞꯇꯨꯅ, ꯐꯔꯦ ꯏꯃꯥ, ꯅꯃꯧ ꯌꯨꯝ ꯑꯁꯤ ꯊꯥꯗꯣꯛꯇꯨꯅ ꯆꯠꯂꯒꯦ. ꯑꯗꯨꯕꯨ ꯏꯃꯥꯁꯨ ꯅꯨꯄꯤꯅꯤ. ꯅꯣꯡꯃꯗꯤ ꯏꯃꯥꯁꯨ ꯁꯣꯏꯗꯅ ꯅꯤꯡꯉꯝꯗꯕ ꯐꯥꯎꯔꯛꯀꯅꯤ. ꯑꯁꯤ ꯍꯥꯏꯗꯨꯅ ꯂꯩꯃꯇꯣꯟꯗꯨ ꯏꯃꯨꯡꯗ ꯆꯪꯗꯨꯅ ꯃꯐꯤ ꯃꯔꯣꯜ ꯈꯔ ꯌꯣꯝꯗꯨꯅ ꯄꯨꯊꯣꯔꯛꯇꯨꯅ ꯃꯆꯥ ꯑꯅꯤꯕꯨ ꯄꯨꯗꯨꯅ ꯌꯨꯝ ꯑꯗꯨꯕꯨ ꯊꯥꯗꯣꯛꯇꯨꯅ ꯆꯠꯈꯤꯔꯝꯃꯤ. ꯂꯩꯃꯇꯣꯟꯅ ꯌꯨꯝ ꯊꯥꯗꯣꯛꯇꯨꯅ ꯆꯠꯈꯤꯕꯗꯨ ꯎꯔꯒ ꯃꯇꯧ ꯂꯩꯕꯤ ꯃꯥꯗꯤ ꯌꯥꯝꯅ ꯍꯔꯥꯎꯔꯝꯃꯤ. ꯃꯁꯤ ꯊꯣꯛꯅꯕ ꯍꯥꯏꯗꯨꯅ ꯃꯇꯧ ꯂꯩꯕꯤꯅ ꯃꯅꯦꯝꯗ ꯏꯟꯁꯤꯜꯂꯤꯕꯅꯤ. ꯃꯇꯧ ꯂꯩꯕꯤ ꯃꯗꯣꯝ ꯑꯁꯨꯝꯅ ꯈꯜꯂꯤ, ꯃꯈꯣꯏ ꯃꯃꯥ ꯃꯆꯥ ꯃꯈꯣꯏ ꯑꯍꯨꯝꯁꯨ ꯆꯠꯈ꯭ꯔꯕꯅꯤꯅ ꯂꯩꯔꯤꯕ ꯂꯧ ꯏꯪꯈꯣꯜ ꯃꯌꯥꯝꯁꯦ ꯑꯩꯒꯤ ꯏꯆꯥꯅꯨꯄꯥ ꯆꯤꯡꯂꯦꯝꯕꯒꯤ ꯂꯣꯏꯅ ꯑꯣꯏꯔꯅꯤ. ꯅꯨꯡꯉꯥꯏꯔꯦ ꯍꯧꯖꯤꯛꯇꯤ. ꯑꯁꯤ ꯈꯟꯗꯨꯅ ꯃꯇꯧ ꯂꯩꯕꯤꯗꯨ ꯃꯣꯃꯣ ꯅꯣꯛꯂꯝꯃꯤ. ꯂꯩꯃꯇꯣꯟꯅ ꯃꯆꯥ ꯑꯅꯤꯕꯨ ꯄꯨꯗꯨꯅ ꯃꯄꯥꯝꯗ ꯂꯥꯛꯂꯝꯃꯤ. ꯂꯩꯃꯇꯣꯟꯁꯤ ꯃꯇꯣꯝꯇ ꯄꯣꯛꯏ. ꯃꯇꯝ ꯀꯨꯏꯅ ꯃꯤ ꯂꯩꯅꯔꯨꯗ꯭ꯔꯕ ꯌꯨꯝ ꯑꯗꯨꯕꯨ ꯐꯖꯅ ꯁꯦꯡꯅ ꯁꯦꯡꯗꯣꯛꯇꯨꯅ ꯃꯃꯥ ꯃꯆꯥ ꯃꯈꯣꯏ ꯑꯍꯨꯝ ꯂꯩꯔꯝꯃꯤ. ꯂꯩꯃꯇꯣꯟꯒꯤ ꯃꯈꯨꯔꯥꯒꯤ ꯅꯨꯄꯤ ꯁꯅꯥꯔꯩꯗꯨ ꯂꯥꯛꯂꯝꯃꯤ. ꯂꯩꯃꯇꯣꯟ ꯃꯗꯣꯝꯆꯥꯕꯨ ꯎꯕꯗ ꯀꯧꯔꯝꯃꯤ. ꯁꯅꯥꯔꯩꯅ, ꯏꯗꯣꯝꯆꯥ ꯅꯪ ꯂꯥꯛꯇꯨꯅ ꯂꯩꯔꯦ ꯇꯥꯕꯗ ꯂꯥꯛꯂꯤꯕꯅꯤ. ꯅꯠꯇꯦ ꯂꯩꯃꯇꯣꯟ, ꯅꯪꯕꯨ ꯁꯤꯗ ꯁꯨꯝ ꯂꯩꯔꯒꯦ ꯍꯥꯏꯕ꯭ꯔꯣ? ꯍꯣꯏ ꯏꯗꯣꯝꯆꯥ, ꯑꯩ ꯁꯤꯗ ꯁꯨꯝ ꯂꯩꯔꯒꯦ. ꯃꯐꯝꯗꯨꯗ ꯑꯃꯨꯛ ꯍꯟꯅ ꯆꯠꯂꯔꯣꯏ. ꯐꯔꯦꯗ ꯁꯤꯗ ꯂꯩꯕꯅꯁꯨ. ꯅꯈꯣꯏꯅ ꯅꯦꯝꯕꯣꯛꯇꯣ ꯃꯤꯅꯁꯨ ꯀꯔꯤ ꯀꯔꯤꯅꯣ ꯌꯥꯝꯅ ꯍꯥꯏꯅꯩ. ꯑꯗꯣ ꯅꯈꯣꯏꯅ ꯃꯥꯅ ꯆꯥꯗꯪ ꯂꯩꯕꯗꯨ ꯅꯨꯡꯉꯥꯏꯇꯦ. ꯏꯗꯣꯝꯆꯥꯒꯤꯗ ꯄꯨꯟꯅ ꯂꯩꯁꯤꯜꯂꯛꯎꯗꯅ. ꯌꯥꯅꯤꯗ ꯏꯗꯣꯝꯆꯥ, ꯁꯤꯗ ꯁꯨꯝ ꯂꯩꯔꯒꯦ. ꯐꯔꯦ, ꯅꯪꯅ ꯌꯥꯗ꯭ꯔꯕꯅꯤꯅ. ꯑꯗꯣ ꯑꯋꯥꯠ ꯑꯄꯥ ꯑꯃ ꯍꯦꯛ ꯂꯩꯔꯛꯄꯗ ꯏꯗꯣꯝꯆꯥ ꯍꯣꯏꯗ ꯂꯥꯛꯎ. ꯍꯣꯏ ꯏꯗꯣꯝꯆꯥ. ꯑꯁꯨꯝꯅ ꯋꯥꯔꯤ ꯁꯥꯟꯅꯔꯝꯃꯤ. ꯁꯣꯝꯗꯁꯨ ꯏꯕꯣꯇꯣꯟꯗꯨ ꯂꯪꯐꯩꯗꯒꯤ ꯍꯜꯂꯛꯂꯝꯃꯤ. ꯃꯇꯩ ꯃꯈꯣꯏꯒꯤ ꯌꯨꯝ ꯑꯗꯨꯗ ꯍꯥꯟꯅ ꯆꯪꯉꯤ. ꯁꯣ ꯂꯣꯟꯗꯨꯅ ꯂꯩꯔꯝꯕꯗꯨ ꯎꯕꯗ ꯃꯕꯨꯛꯅꯤꯡꯗ ꯑꯁꯨꯝꯅ ꯈꯟꯖꯩ, ꯏꯇꯩꯃꯒ ꯑꯉꯥꯡꯁꯤꯡꯒꯗꯨꯕꯨ ꯀꯔꯥꯏꯗ ꯆꯠꯈ꯭ꯔꯕꯖꯥꯠꯅꯣ ꯁꯣ ꯂꯣꯜꯂꯤꯕꯁꯤꯅ? ꯏꯕꯣꯇꯣꯟꯅꯗꯤ ꯂꯩꯃꯇꯣꯟꯒ ꯑꯉꯥꯡ ꯑꯅꯤꯗꯨꯒꯕꯨ ꯌꯥꯝꯅ ꯂꯨꯅ ꯇꯧꯔꯝꯃꯤ. ꯃꯥꯅ ꯂꯪꯐꯩ ꯆꯠꯂꯝꯗꯥꯏꯗꯁꯨ ꯇꯨꯃꯤꯟꯅ ꯃꯇꯩꯃꯗ ꯁꯦꯜ ꯄꯤꯔꯝꯃꯤ. ꯏꯕꯣꯇꯣꯟ ꯃꯌꯨꯝꯂꯣꯝꯗ ꯂꯥꯛꯏ.
Sakhi imungdagi thoglai. Machanupa ubada harauna. Atomba, nang halaglabra. Sakhi imunglomda onchinduna. Mamong nupi matau leibibu kaurami. Matau leibi masu taraduna imungdagi thoglai. Ima, kay haige. Mawa, atomba lain he. May buthorouni nangbo. Hoy ma, ay lauthoklugi. Matau leibi imungda changduna may lauthoklammi. Iboton chu maydo oktuna imungda changai. Ima, iday maga angangsingadi udi. Karayda sakhige. Makoy mama machaduro. Ayna yum masidagi tanthokre. Imadi kaygi tanthokliba. Natay mado maram chachumdi. Laikay mamanga sida. Chupa ikay ba nangdringay. Ima na mabu yum masidagi tanthokibani. Ima, iday mana karilam chachumdaba thabak tawramage. Iday magi pukja manaway na chapchana khangi. Aikhoy iday magumi nupidi atangbani. Mataw leibina. Moy mapani yumda laytabani na khangloi. Iche na chaliba sajache. Hoy, mama, nang tumina lay. Nakhoy sunupini ko. Iday mada thogliba sigum. Nakhoy de su thogloi hainingai laite. Asi haiduna ibotondo sauna imungda changkhirami. Laimatonsu pata nga phaduna kaithelda yolami. Nungthelda migi mayumda thabak suduna macha anidubu chawnabu yoklami. Asumna matam hawkhibana sinthoibiga ngambaga su chawri. Sinthoibi masu phi saduna mamagi mateng panglami. Ngambadi saharda laiduna mahai tamhalami. Sinthoibi nganta hawgatuna imungi thabak loishinba loiduna phi sarami. Laimaton chu hawgatladuna mapalda thoglai. Machanupina phi saduna leirambada ubada. Imagi sinthoibiye. Nganman khrine nangna hawgatlibado. Ahing su thengna tum. Nang bunaba tare niya. Naroidayma. Ine tamuna ngasi phi lawba lakani na hairami. Adugi phi loishinge tawrambanida. Adoima atombagi sel thadawa matam su koiramaroi. Kuhidrabani tawrisi. Ima su ngasi kaithel nganta achatki. Saro phido. Ima chak thongbiruragi. Yarani ima. Chak to ay adum thonglagi. Phi su phangdawri. Ima adum thonglagi yari. Icha warani. Asi hairamduna laimaton imungda changki. Sinthoibi hoigi khullai kaya duda thabak phabada sinthoibigi matau tamjau haina hainarami. Nungthalgi matamni. Sinthoibina langchak chaktuna lairingai thadoi sanadu laklami. Thadoi sana sinthoibina langchak chaktuna lairambadu ubada asumna hai. Phasu phaidako ita nangna thabak phabase nungsagi maisaga sibu kaimta phawtraba chatlo. Sidani Laikaygi ahalsingna macha masu warakpada sinthoibigi matau tamjau haina hairibase. Sinthoibi langchak chaklibado ngayhak leptuna. Ita nang lairo. Chango phamulawo. Lang achakpa laitrena chaklambani. Thadoi sana masu changaktuna sinthoibigi nakalladuda phamduna hairi. Ita nang layom pankro. Kaygino ita na ayom palaninglibasina. Ho aduburo thabak phabi ita nang laibadagi aikhoi mana nangi matau tamjau haibasina ba amuk toiba loire. Adugi oire. Ay kaysu thabak phadeko. Adu ita ayna laklibasi kaygino khangra. Khangde kaygino. Tapibado. Khangidana. Tapibana nangse yambam jarura mali. Amukta haibi o haidana aingwanda takpana yadre. Ita ay nungsinaba thamkiroida. Adugi sumathakta tapiba hoiga ikhoiga thak yamne khine. Madi ina kaira khunbe imungi machani. Aduga ine lukhrabi macha. Ita nungsinabadadi thak khenaba khenadaba leidabanida. Tapibani itabu yamna khanjabani. Aigi wadi tapibada yakhro haisida leiri. Masak matau su phasei nisapa sasu sadi. Thabak suba nomba su kalli. Ita tapiba hoigi ahal singna aibu kaisu pamloi. Machai khoibu chawna bu yokpada wajaraklabi imada hena maisa hapa ipamde. Ado nabani amukta unaduna wari saw. Asumna thadoi sanaga sinthoibiga wari sanarami. Somda jinglemba masu pakhang phari. Jinglemba asi yusu yamna thaklami. Lairamba maral mathum pumba mana jwar sanabaga yu thakbaga da loirami. Ngasi su jinglembado mamado sel piyo haiduna hairami. Ima sel kita piyo. Matau leibi machanupada yengduna. Imagi jinglemba. Ima bu karaidagi sel no. Ima da sel amata leite. Ima sel leite bayar. Yam thuna sel piyo. Idaw singna ibu ngai tuna leiramba tar. Imagi jinglemba. Ima bu sel leite haibani nangbu.
Chinglem Basauna. Selby Rabade, you must say, how did I know my Tadopatari? Matau Laibi Macha the Yengtuna. Imagi Chinglemba. Adumna Haigan at Await. Imana Sel Rabadi, Nangonda Dom Piri Badudi. Canada Gino Sel Hanglagapiro. I repeat the Biara Harrisini. Canada Gihang Ludoino. Hangmandana ay uba the meal in a lotnary. Imagi Chinglemba. Nang Bugan Kita di Taro Kaidobaka. Nang Pabasunia, Sauba the Loirabani. Ma, shall be your hiba. Say late the hibernate Chinglemba Nangbo. Ima say later have a draw, Pari. Asi Haiduna Chinglembado, Imong the Sauna Jankirami. Matau Laibi Asumna Haijay. Asina Mukari Toroktori Banatorishina. Asumna Kantuna Lairingay, Imong the Gikolik Lankaibagi Makola Mataraklami. Matau Laibi Pakatna, Imong the Senchili, Chinglembana Chapu Uyaldo Lankairami. Matau Laibi Pakatna, Machawa Kamduna. Imagi Chinglemba. Karino nang natawriba sibo, asum na tawba no pati. Karigi pataba, loina lang kaini, sel supiyo yadaba. Tanja duda, Saki su, Jakom de Jangai. Masuna tawram libado ubada, Saki pakatna. Abogi Chinglemba. Karino nang natawriba dubo, Chapu yaldo lang kaiga no pataba niya. Hanubi, nang wangangkat, ay nang si sauраkladi, hanubi ka loy hatni. Kari, nabog ay buhatoy ba? Adugo mo wangang sangang Kana na ngango hai. Nang nasuk yam na patriba si Bukarigino. Matau Laibi na Manem doon chinduna. Kay no ima. Angang sinasawring ay sida pangang dangang liba po. Kay kanda ba angang si hinasaw na ba? Mawa. Nadya sinangang liba sinang syutari ba na tro. Tayi. Ay ki ichani imada kari akay bawa hai ragi. Imagi Chinglemba lao. Ima ichagi seldo. Pubra lak para piragi. Asi hai do na mama machado thoki. Saki haujiktada yamna ningamaktre. Pumnamaksya. Aina tawjaruba papki mahaini. Aina panglibasi. Lanjadrabi imo laymatonbo. Aina kayadat hinatawkiba. Inemgi laymaton. Inem nang ginaphamda ihamna lankri. Saki mamittagi mapitana. Mamaw amadi masu anibo ningsinglami. Nungthilgi matamni. Thadoy sanaga sinthoybigado singju saba laklami. Makoyna singju saduna lairingay tanja aduda. Bibaga khombaga sulaklami. Biba sinthoybi ubada haraujarami. Khombana. Nupasi sinthoybi ubadagi momon ganokriko. Thamoyna khoidazabi uraga noktradi kapkadro. Thamoyna khoidazabisina yasu yabiraktabado. Yare wathinganglanu. Moy manakta changlusilaw. Asi haiduna makoy anido nupi anidugi manakta changai. Biba nokmi tawduna. Noy anidi singju zaramiro. Nupi anido konjela dugi maikayda yangai. Biba oiramba aduda sinthoybido masadu ihai haina jaramde. Thadoy sana noktuna. Hoy charamine ta biba chasila o. Hoyay chasi. Biba ka khombaga supam thaduna singju saba yawshili. Biba potpham phamlibi ahal nupi duda yengduna. Abo aikhoygi singju bora khara hapiro. Hoi hapake. Bibado sinthoybida nokmi tawduna adum yengduna lairami. Sinthoybi madi bibana adumna yengsilakpa aduda singjudo hukpa phaw ngamdre. Khombana idaw nangna yengbada ichal sinthoybise singju hukpa phawba ngamdre. Nangsu khara yengladi yare. Amukta ujadribay mawngda chadaw khayeg yengi. Khombana adumna hairakpaduda bibado ikairami. Asumna singju adusu chaba loiraduna thokminarakle. Thadoy sanana. Takhomba. Ibani adagi thamba se heklusira. Hoyay heklusi. Thadoy sana mata sinthoybida onchinduna. Ita nang ta bibaga lairamo. Takhomba ibani thamba heklugi. Ita aisulaki. Nang lakpa yaroi. Ta bibase matomda lehobdo nongairoi. Asi haiduna khombaga thadoyga du chatkirami. Khombaga thadoy sanaga. Hek chatkibaga biba tapna asumna hairi. Sinthoybi. Aina thadoy sanada haikibado nang kari khalige. Sinthoybi tapna. Ta biba. Aikhoyga noygadi thak yamna khenai. Ta bibaga thak manaba ama oina thibiyo. Sinthoybi. Nungsibadabu thak nemba wangba haiba ama leibra. Aduga nangbu kanana thak neme haina hairibano. Aigine haibada matik khwaidagi chabi nupidi nangni. Sinthoybi. Ai nangidamak tawba ngamloidaba amata leite. Nangidamak thawai tharabasu ai ngamgani Sinthoybi.
ꯑꯩ ꯅꯪꯕꯨ ꯊꯃꯣꯏ ꯁꯦꯡꯅ ꯅꯨꯡꯁꯤꯌꯦ ꯁꯤꯟꯊꯣꯏꯕꯤ ꯃꯥꯅꯁꯨ ꯄꯤꯕꯥꯕꯨꯗꯤ ꯅꯨꯡꯁꯤꯖꯔꯤꯕꯅꯤ ꯑꯗꯨꯕꯨ ꯃꯈꯣꯏꯒ ꯊꯥ ꯈꯦꯠꯅꯕ ꯑꯁꯤꯗ ꯁꯤꯟꯊꯣꯏꯕꯤꯅ ꯌꯥꯗꯕꯅꯤ ꯑꯗꯨꯕꯨ ꯉꯁꯤ ꯄꯤꯕꯥꯒꯤ ꯋꯥꯍꯩ ꯃꯌꯥꯝ ꯑꯗꯨ ꯇꯥꯕꯗ ꯁꯤꯟꯊꯣꯏꯕꯤ ꯄꯤꯕꯥꯕꯨ ꯍꯦꯟꯅ ꯅꯨꯡꯁꯤꯔꯛꯂꯝꯃꯤ ꯁꯤꯟꯊꯣꯏꯕꯤꯅꯁꯨ ꯄꯤꯕꯥꯅ ꯍꯥꯏꯕꯗꯨ ꯌꯥꯔꯝꯃꯤ ꯄꯤꯕꯥ ꯃꯥꯗꯤ ꯌꯥꯝꯅ ꯍꯔꯥꯎꯔꯝꯃꯤ ꯅꯨꯃꯤꯠ ꯑꯁꯤꯗꯒꯤ ꯄꯤꯕꯥꯒ ꯁꯤꯟꯊꯣꯏꯕꯤꯒ ꯅꯨꯡꯁꯤꯅꯔꯝꯃꯤ ꯁꯣꯝꯗ ꯄꯤꯕꯥꯒꯤ ꯃꯃꯥ ꯇꯈꯦꯜꯂꯩꯅ ꯃꯆꯥꯅꯨꯄꯥꯗ ꯑꯁꯨꯝꯅ ꯍꯥꯏꯔꯝꯃꯤ ꯍꯩ ꯄꯥꯈꯪ ꯑꯔꯤꯕ ꯅꯪ ꯀꯌꯥꯝ ꯀꯨꯏꯅ ꯑꯗꯨꯝ ꯂꯤꯗꯅ ꯂꯩꯗꯧꯔꯤ ꯅꯪꯅ ꯑꯩꯁꯦ ꯍꯟꯅꯨꯊꯪ ꯑꯁꯤꯗ ꯎꯀꯥꯏ ꯇꯛꯂꯤꯕꯅꯤꯅꯦ ꯏꯃꯥ ꯋꯥꯍꯩꯗꯨ ꯐꯥꯎꯕꯗꯤ ꯍꯦꯟꯃꯟꯗ꯭ꯔꯣ ꯅꯆꯥꯕꯨ ꯄꯥꯈꯪ ꯑꯔꯤꯕ ꯀꯥꯏꯗꯅ ꯍꯥꯏꯕꯗꯨꯗꯤ ꯅꯆꯥ ꯈꯔ ꯅꯨꯡꯉꯥꯏꯇꯦ ꯀꯔꯤꯒꯤ ꯅꯨꯡꯉꯥꯏꯇꯕ ꯄꯥꯈꯪ ꯑꯔꯤꯕꯕꯨ ꯄꯥꯈꯪ ꯑꯔꯤꯕ ꯍꯥꯏꯕꯅꯤ ꯅꯪꯕꯨ ꯂꯤꯗꯦ ꯍꯥꯏꯒꯦꯔꯣ ꯅꯪꯕꯨ ꯂꯤꯗꯦ ꯍꯥꯏꯒꯦꯔꯕ ꯅꯃꯥꯟꯅꯕꯁꯤꯡꯗꯤ ꯃꯆꯥ 2-3 ꯁꯨꯅꯈ꯭ꯔꯕꯅꯤ ꯑꯗꯨꯒ ꯅꯪꯅ ꯁꯤꯗ ꯑꯉꯥꯡ ꯃꯆꯥ ꯁꯥꯗꯅ ꯅꯁꯥꯅ ꯈꯪꯅ ꯅꯨꯄꯤ ꯄꯨꯁꯤꯜꯂꯛꯇ꯭ꯔꯕꯅꯤꯅ ꯏꯃꯥꯅ ꯅꯪꯒꯤꯗꯃꯛ ꯅꯨꯄꯤ ꯑꯃ ꯍꯥꯏꯅꯔꯨꯔꯗꯕꯅꯤ ꯏꯃꯥ ꯁꯣꯔꯤ ꯑꯗꯨꯃꯥꯏꯅ ꯇꯧꯔꯗꯤ ꯅꯆꯥꯒꯤꯁꯨ ꯈꯪꯅꯖꯕ ꯅꯨꯄꯤ ꯂꯩꯀꯣ ꯅꯪꯒꯤ ꯈꯪꯅꯖꯕ ꯅꯨꯄꯤ ꯂꯩꯔꯒꯅ ꯄꯨꯁꯤꯜꯂꯛꯑꯣꯗꯅ ꯅꯃꯧ ꯅꯨꯄꯤ ꯑꯣꯏꯗꯧꯔꯤꯕꯗꯨꯅ ꯃꯇꯝ ꯈꯔ ꯂꯩꯈꯤꯁꯦꯅ ꯍꯥꯏꯔꯤ ꯅꯨꯄꯤꯗꯨꯕꯨ ꯀꯅꯥꯅꯣ ꯀꯅꯥꯒꯤ ꯃꯆꯥꯅꯣ ꯏꯃꯥ ꯏꯅꯦ ꯂꯩꯃꯇꯣꯟꯒꯤ ꯃꯆꯥꯅꯨꯄꯤ ꯁꯤꯟꯊꯣꯏꯕꯤꯅꯤ ꯇꯈꯦꯜꯂꯩ ꯉꯛꯅ ꯀꯔꯤ ꯂꯩꯃꯇꯣꯟꯒꯤ ꯃꯆꯥꯅꯨꯄꯤ ꯁꯤꯟꯊꯣꯏꯕꯤꯅꯤ ꯍꯥꯏꯕ ꯃꯥꯅꯕꯨ ꯁꯛꯇꯥ ꯅꯉꯣꯟꯗ ꯌꯥꯕꯨ ꯌꯥꯔꯛꯄ꯭ꯔꯅꯦ 4-5ꯔꯛ ꯍꯥꯏꯔꯀꯥꯟꯗ ꯌꯥꯔꯛꯑꯦ ꯇꯈꯦꯜꯂꯩ ꯅꯣꯛꯂꯗꯨꯅ ꯑꯩꯒꯤ ꯏꯆꯥꯅꯨꯄꯥꯁꯦ ꯏꯃꯥꯗꯤ ꯄꯪꯕꯣꯏ ꯈꯟꯕꯅꯤ ꯌꯥꯝꯅꯕꯨ ꯁꯤꯡꯂꯝꯃꯤ ꯅꯨꯄꯤ ꯈꯟꯕꯒ ꯌꯥꯝꯅ ꯍꯩꯔꯝꯃꯤ ꯁꯤꯟꯊꯣꯏꯕꯤꯗꯣ ꯏꯃꯥꯅꯁꯨ ꯏꯃꯧ ꯑꯣꯏꯕ ꯄꯥꯝꯗꯨꯅ ꯂꯩꯔꯝꯂꯤꯕꯅꯤ ꯄꯤꯕꯥ ꯃꯃꯥꯅ ꯌꯥꯔꯛꯄ ꯑꯗꯨꯗ ꯍꯔꯥꯎꯖꯩ ꯅꯣꯡꯃꯒꯤ ꯅꯨꯃꯤꯠꯅꯤ ꯃꯇꯧ ꯂꯩꯕꯤꯗꯣ ꯊꯕꯛ ꯑꯃ ꯆꯠꯂꯨꯔꯒ ꯍꯜꯂꯛꯂꯝꯃꯤ ꯁꯈꯤ ꯃꯃꯧꯅ ꯊꯣꯡꯒꯥꯜ ꯑꯗꯣꯝꯗꯒꯤ ꯆꯪꯉꯛꯄꯗꯨ ꯎꯕꯗ ꯃꯧꯋꯥ ꯅꯪꯕꯨ ꯀꯔꯥꯏꯗ ꯆꯠꯂꯨꯔꯤꯕꯅꯣ ꯃꯇꯧ ꯂꯩꯕꯤ ꯃꯅꯦꯝꯗ ꯌꯦꯡꯗꯨꯅ ꯀꯩꯒꯤꯅꯣ ꯏꯃꯥꯅ ꯑꯩꯅ ꯆꯠꯄꯗ ꯑꯁꯨꯛ ꯌꯥꯝꯅ ꯋꯥꯍꯪ ꯄꯥꯎꯍꯪꯂꯤꯕ ꯑꯁꯤꯕꯣ ꯑꯩꯅ ꯆꯠꯅꯤꯡꯕ ꯆꯠꯀꯅꯤ ꯑꯩꯒꯤ ꯑꯄꯥꯝꯕꯅꯤ ꯃꯧꯋꯥ ꯏꯃꯥꯗꯤ ꯆꯨꯝꯅꯇ ꯀꯔꯥꯏꯗ ꯆꯠꯂꯨꯒꯦ ꯍꯥꯏꯅ ꯍꯪꯕꯅꯤꯅꯦ ꯅꯪꯕꯣ ꯑꯗꯨ ꯑꯣꯏꯔꯁꯨ ꯍꯪꯕꯤꯔꯛꯀꯅꯣ ꯏꯃꯥꯒꯤ ꯅꯊꯧ ꯑꯗꯨꯝ ꯇꯧꯔꯒ ꯂꯩꯕꯤꯌꯨ ꯑꯩꯅ ꯉꯁꯥꯏ ꯐꯤꯁꯨ ꯍꯥꯏꯔꯝꯕꯗꯨꯗꯤ ꯁꯨꯔꯕ꯭ꯔꯥ ꯃꯧꯋꯥ ꯐꯤꯗꯣ ꯍꯌꯦꯡ ꯑꯣꯏꯅ ꯁꯨꯔꯁꯤ ꯉꯁꯤꯗꯤ ꯏꯃꯥꯁꯤ ꯈ꯭ꯋꯥꯡ ꯈꯔ ꯅꯨꯡꯉꯥꯏꯇꯦ ꯀꯔꯤꯒꯤ ꯈ꯭ꯋꯥꯡ ꯅꯨꯡꯉꯥꯏꯇꯕ ꯅꯊꯤꯕꯣꯡ ꯆꯥꯔꯝꯗꯥꯏꯗꯗꯤ ꯀꯩꯝꯇ ꯇꯧꯗꯦꯅꯦ ꯍꯩ ꯃꯧꯋꯥ ꯅꯪꯅ ꯉꯥꯡꯂꯤꯕꯗꯨ ꯀꯅꯥꯗꯅꯣ ꯑꯩꯁꯦ ꯅꯪꯒꯤ ꯅꯅꯦꯝꯅꯤꯅꯦ ꯑꯗꯨꯒꯨꯝꯕ ꯋꯥꯉꯥꯡ ꯁꯉꯥꯡꯗꯣ ꯃꯇꯨꯡ ꯃꯅꯥꯎ ꯉꯥꯡꯒꯅꯨ ꯐꯖꯕ ꯋꯥꯍꯩ ꯋꯥꯇꯥ ꯌꯥꯝꯅ ꯄꯥꯝꯕꯒꯤ ꯋꯥꯅꯤꯅꯦ ꯍꯅꯨꯕꯤ ꯅꯪ ꯑꯁꯤ ꯍꯥꯏꯗꯨꯅ ꯃꯇꯧ ꯂꯩꯕꯤꯅ ꯃꯅꯦꯝꯒꯤ ꯃꯁꯝꯗꯨ ꯆꯪꯁꯤꯟꯗꯨꯅ ꯍꯦꯛꯇ ꯐꯣꯏ ꯑꯗꯨꯝꯅ ꯃꯁꯝ ꯐꯣꯏꯕ ꯑꯗꯨꯗ ꯁꯈꯤ ꯃꯥꯗꯤ ꯅꯥꯔꯗꯨꯅ ꯍꯩ ꯃꯧꯋꯥ ꯑꯩꯁꯦ ꯅꯪꯒꯤ ꯅꯅꯦꯝꯅꯤ ꯅꯪꯅ ꯇꯧꯔꯤꯕꯗꯨ ꯐꯠꯇꯦ ꯑꯩꯒꯤ ꯁꯝ ꯐꯣꯏꯔꯤꯕꯁꯦ ꯑꯃꯨꯛꯇ ꯊꯥꯗꯣꯛꯎ ꯏꯅꯦꯝ ꯅꯥꯕꯗ ꯂꯣꯏꯔꯦ ꯃꯇꯧ ꯂꯩꯕꯤ ꯁꯥꯎꯅ ꯀꯔꯤꯒꯤ ꯅꯥꯕ ꯍꯅꯨꯕꯤ ꯅꯪꯗ ꯁꯤꯈ꯭ꯔꯕꯗꯤ ꯋꯥꯏ ꯑꯃ ꯁꯪꯂꯗꯕꯅꯤꯅꯦꯍꯦ ꯇꯥꯟꯖꯥꯗꯨꯗ ꯃꯤ ꯂꯥꯡꯕꯒꯤ ꯃꯈꯣꯜ ꯑꯃ ꯇꯥꯔꯝꯃꯤ ꯃꯇꯧ ꯂꯩꯕꯤꯁꯨ ꯃꯅꯦꯝꯒꯤ ꯃꯁꯝ ꯐꯣꯏꯔꯤꯕꯗꯨ ꯊꯥꯗꯣꯛꯂꯝꯃꯤ ꯆꯤꯡꯂꯦꯝꯕꯗꯨ ꯃꯃꯥꯏ ꯃꯃꯤꯠꯇꯨ ꯄꯨꯝꯀꯥꯏ ꯀꯥꯏꯕ ꯃꯈꯩ ꯃꯌꯨꯝꯗ ꯄꯨꯔꯛꯂꯝꯃꯤ ꯃꯇꯧ ꯂꯩꯕꯤ ꯃꯆꯥꯒꯤ ꯐꯤꯕꯝ ꯑꯗꯨꯕꯨ ꯎꯕꯗ ꯏꯃꯥꯒꯤ ꯆꯤꯡꯂꯦꯝꯕ ꯀꯔꯤꯅꯣ ꯏꯆꯥꯅ ꯇꯧꯔꯛꯂꯤꯕ ꯃꯇꯧ ꯑꯁꯤꯗꯤ ꯑꯍꯜ ꯅꯨꯄꯤ ꯑꯃꯅ ꯃꯇꯧ ꯂꯩꯕꯤ ꯅꯪꯒꯤ ꯅꯆꯥꯅꯨꯄꯥꯁꯤꯅ ꯃꯤꯒꯤ ꯏꯃꯨꯡꯗ ꯆꯪꯂꯒ ꯁꯦꯜ ꯍꯨꯔꯥꯜꯂꯝꯕꯗꯒꯤ ꯃꯌꯥꯝ ꯆꯪꯗꯅ ꯐꯥꯔꯤꯕꯅꯤ ꯅꯪꯒꯤ ꯅꯆꯥꯅꯨꯄꯥꯁꯤ ꯀꯃꯥꯏꯅ ꯇꯧꯁꯤ ꯍꯥꯏꯕꯅꯣ ꯃꯃꯥꯡꯗꯁꯨ ꯃꯤꯒꯤ ꯄꯣꯠ ꯍꯨꯔꯥꯜꯂꯝꯕꯒꯤ ꯐꯥꯔꯦ ꯉꯁꯤꯁꯨ ꯑꯃꯨꯛ ꯐꯥꯔꯦ ꯃꯇꯧ ꯂꯩꯕꯤ ꯈꯔ ꯁꯥꯎꯅ ꯀꯩꯅꯣ ꯁꯦꯜ ꯈꯔ ꯍꯨꯔꯥꯟꯕꯒꯤꯗꯃꯛꯄꯨ ꯏꯆꯥꯕꯨ ꯑꯁꯨꯛ ꯊꯤꯅ ꯐꯨꯕꯤꯕꯁꯤꯕꯨ ꯍꯧꯅꯕ꯭ꯔꯥ ꯍꯥꯏꯕꯅꯤꯗ ꯃꯧ ꯑꯃꯅ ꯅꯆꯥꯗꯣ ꯁꯤꯅꯕ ꯐꯨꯗ꯭ꯔꯤꯕꯗꯣ ꯃꯔꯥꯏꯃꯛ ꯐꯔꯕꯅꯤ ꯃꯊꯤꯕꯣꯡ ꯃꯌꯨ ꯈꯔ ꯊꯛꯆꯤꯜꯂꯒ ꯅꯨꯄꯤ ꯑꯉꯥꯡꯗ ꯀꯥꯔꯟ ꯈꯔ ꯇꯥ ꯃꯤꯒꯤ ꯃꯄꯣꯠ ꯃꯆꯩ ꯈꯔ ꯍꯨꯔꯥꯟ ꯁꯤꯗꯕꯨ ꯅꯪꯅ ꯅꯆꯥ ꯐꯨꯏ ꯀꯥꯏꯗꯅ ꯁꯥꯎꯔꯤꯕꯅꯤꯅꯦ ꯃꯇꯧ ꯂꯩꯕꯤꯅ ꯄꯣꯠ ꯍꯨꯔꯥꯟꯕ ꯈꯛꯇꯅꯤ ꯃꯤ ꯍꯥꯠꯂꯝꯕꯗꯤ ꯅꯠꯇꯦꯗꯅ ꯏꯆꯥꯗ ꯑꯁꯨꯛ ꯊꯤꯅ ꯐꯨꯕꯗꯤ ꯍꯦꯟꯃꯜꯂꯤ ꯂꯦꯝꯅ ꯇꯣꯛꯑꯣꯏ ꯃꯧ ꯑꯃꯅ ꯃꯆꯥꯅꯨꯄꯥꯁꯦ ꯋꯥꯔꯛꯄꯒ ꯂꯥꯏꯔꯤ ꯃꯆꯥꯅ ꯐꯠꯇꯕ ꯇꯧꯔꯒ ꯀꯟꯈꯠꯂꯤꯕ ꯃꯃꯥꯁꯦ ꯍꯥꯟꯅ ꯑꯃꯨꯛꯇ ꯋꯥꯔꯛꯁꯤꯜꯂꯣ ꯑꯁꯤ ꯍꯥꯏꯗꯨꯅ ꯃꯌꯥꯝ ꯆꯪꯗꯨꯅ ꯃꯇꯧ ꯂꯩꯕꯤꯕꯨ ꯐꯨꯔꯝꯃꯤ ꯑꯁꯨꯝꯅ ꯃꯇꯝ ꯈꯔ ꯍꯧꯈ꯭ꯔꯤ ꯂꯩꯃꯇꯣꯟꯒ ꯁꯤꯟꯊꯣꯏꯕꯤꯒꯅ ꯀꯟꯅ ꯍꯣꯠꯅꯕꯗꯒꯤ ꯉꯝꯕ ꯃꯥꯁꯨ ꯃꯍꯩ ꯃꯄꯨꯡ ꯐꯥꯅ ꯇꯝꯕ ꯂꯣꯏꯗꯨꯅ ꯃꯌꯨꯝꯗ ꯊꯣꯛꯂꯛꯂꯝꯃꯤ ꯃꯇꯝ ꯈꯔꯒꯤ ꯇꯨꯡ ꯉꯝꯕꯁꯨ ꯂꯣꯏꯁꯪ ꯑꯃꯗ ꯄꯨꯔꯝꯃꯤ ꯉꯝꯕꯅ ꯃꯃꯥꯒ ꯃꯆꯦꯒꯕꯨ ꯌꯥꯝꯅ ꯅꯨꯡꯉꯥꯏꯅ ꯊꯝꯂꯝꯃꯤ ꯉꯁꯤꯁꯨ ꯉꯝꯕꯗꯨ ꯈꯨꯠꯁꯨꯃꯜ ꯐꯪꯉꯦ ꯍꯥꯏꯗꯨꯅ ꯉꯥꯖꯥꯎ ꯑꯃ ꯂꯩꯗꯨꯅ ꯃꯌꯨꯝꯗ ꯂꯥꯛꯂꯝꯃꯤ ꯂꯩꯃꯇꯣꯟ ꯃꯆꯥꯅ ꯉꯥꯖꯥꯎ ꯑꯃ ꯌꯥꯟꯗꯨꯅ ꯊꯣꯡꯒꯥꯜ ꯑꯗꯣꯝꯗꯒꯤ ꯆꯪꯉꯛꯄꯗꯨ ꯎꯕꯗ ꯂꯩꯃꯇꯣꯟꯅ ꯑꯁꯨꯝꯅ ꯍꯥꯏ ꯑꯇꯣꯝꯕ ꯀꯔꯥꯏꯗꯒꯤ ꯉꯥꯅꯣ ꯑꯗꯨꯗꯤ ꯑꯣꯟꯊꯣꯛꯅꯕꯨ ꯆꯥꯎꯈ꯭ꯔꯦ
Ima, ngasidi, nachagi khusuman phangi. Ima ga ichega pijaningdana nga jaw ma leiraga laklabani. Chawman khrene nangbo mi ahum khak chabasida. Tanja aduda Sinthoi Masu imungdagi thoklai. Nga do ubada. Atomba, nga leira iro. Hoi iche, ado. Nga sidi iche na thong. Hoi hoi, iche thonggi. Asumna harau harau wari sarami. Matam kharagi tong Sinthoi bisu bibada chenduna chawna luhonglami. Bibana Sinthoi bibu yam luna tawrami. Ngambanasu mamagi awatpa amata layhalamdi. Migi pattanaba tawrubi matawlaybi madi. Macha hagdakta mayum ingkol phawa yolami. Laypham laytana chaknibi oiduna mapunchi lenki.